ꯍꯧꯖꯔꯤ ꯑꯗꯣ ꯉꯁꯤꯗꯤ ꯉꯁꯥꯏꯗꯒꯤ ꯚꯤꯗꯤꯑꯣꯁꯦ ꯅꯝꯒꯅꯦꯅ ꯑꯗꯨꯝ ꯇꯧꯔꯒ ꯏꯟꯇ꯭ꯔꯣꯒꯤ ꯍꯥꯏꯇꯥꯔꯦꯀꯣ ꯒꯨꯗ ꯃꯣꯔꯅꯤꯡ ꯀꯥꯏꯅ ꯇꯧꯕꯁꯦ ꯁꯤꯒꯤ ꯅꯝꯒꯦꯅ ꯍꯦꯛ ꯇꯧꯕꯒ ꯅꯣꯡ ꯑꯗꯨꯝ ꯇꯥꯁꯤꯜꯂ ꯑꯗꯨꯝ ꯂꯩꯔꯦ ꯑꯗꯣ ꯑꯩꯁꯦ ꯑꯁꯤ ꯃꯅꯤꯡꯗ ꯉꯥꯛꯇꯪ ꯆꯪꯈꯤꯒꯦ ꯑꯗꯨꯒ ꯗꯨꯀꯥꯟꯗ ꯊꯣꯛꯇꯣꯏꯅꯦꯕꯀꯣ ꯑꯗꯨꯅ ꯗꯨꯀꯥꯟ ꯊꯣꯛꯑꯝꯗꯥꯏꯗ ꯌꯦꯡꯃꯤꯟꯅꯔꯁꯤ ꯐꯣꯟ ꯆꯥꯔꯖ ꯑꯗꯨ ꯆꯪꯉꯨꯔꯦꯕꯀꯣ ꯆꯪꯕꯗꯤ ꯑꯩꯈꯣꯏ ꯉꯥꯅꯨ ꯃꯅꯤꯡ ꯂꯩꯕꯗꯣ ꯑꯗꯨꯗ ꯁꯨꯝ ꯌꯦꯡꯕꯤꯔꯨꯕꯅꯦꯕ ꯃꯣꯏꯒꯤ ꯃꯆꯤꯟꯖꯥꯛ ꯀꯩꯀꯩ ꯋꯥꯠꯄ ꯈꯣꯠꯄ꯭ꯔꯥꯅ ꯑꯗꯣ ꯂꯣꯏ ꯊꯥꯕꯤꯔꯝꯃꯦ ꯃꯣꯏꯒꯤ ꯑꯃ ꯅꯥꯟꯊꯣꯛꯑ ꯂꯩꯔꯝꯃꯦ ꯑꯗꯨꯁꯨ ꯐꯥꯖꯤꯜꯂꯝꯃꯦꯕꯀꯣ ꯉꯥꯅꯨ ꯃꯆꯥ ꯑꯃꯀꯣ ꯑꯗꯨꯅ ꯑꯩ ꯗꯨꯀꯥꯟꯗ ꯑꯝꯇꯪ ꯊꯣꯛꯈꯤꯒꯦ ꯉꯁꯥꯏꯕꯨꯗꯤ ꯊꯣꯛꯄꯨꯗꯤ ꯊꯣꯛꯎꯔꯦ ꯑꯗꯣ ꯑꯃꯨꯛꯁꯨ ꯑꯃꯨꯛ ꯊꯣꯛꯈꯤꯒꯦ ꯑꯗꯨꯅ ꯑꯩ ꯁꯝꯁꯦ ꯄꯨꯟꯁꯤꯟꯈ꯭ꯔꯒꯦꯕꯀꯣ ꯑꯗꯨꯒ ꯑꯩꯁꯨ ꯗꯨꯀꯥꯟꯗ ꯊꯣꯛꯑꯒꯦꯕꯀꯣ ꯉꯁꯥꯏꯒꯩ ꯅꯣꯡ ꯆꯨꯔꯝꯕꯅꯦ ꯑꯩꯈꯣꯏ ꯃꯥ ꯄꯣꯠ ꯂꯧ ꯆꯠꯈꯤꯌꯦ ꯄꯣꯠ ꯂꯧꯕ ꯆꯠꯈꯤꯕꯅꯦꯕ ꯉꯁꯥꯏꯒꯩ ꯅꯣꯡ ꯆꯨꯔꯝꯕꯅꯦ ꯑꯗꯣ ꯍꯧꯖꯤꯛꯇꯤ ꯅꯨꯡꯁꯥ ꯁꯥꯗꯤ ꯁꯥꯗꯣꯔꯛꯑꯦ ꯑꯩꯁꯦ ꯗꯨꯀꯥꯟꯗ ꯊꯣꯛꯂꯛꯏꯅꯦꯕꯀꯣ ꯑꯗꯣ ꯑꯩꯈꯣꯏꯁꯦ ꯆꯥ ꯂꯩꯔꯝꯒꯅꯤ ꯑꯩꯈꯣꯏ ꯆꯥ ꯂꯩꯔꯝꯃꯦ ꯑꯩꯈꯣꯏ ꯃꯥ ꯄꯣꯠ ꯂꯧ ꯆꯠꯈꯤꯕ꯭ꯔꯥ ꯆꯥ ꯍꯥ ꯑꯗꯨꯅ ꯑꯩ ꯗꯨꯀꯥꯟ ꯌꯧꯔꯛꯑꯦ ꯗꯨꯀꯥꯟꯗ ꯉꯥꯛꯇꯪ ꯂꯩꯈꯤꯒꯦ ꯑꯗꯨꯒ ꯑꯩꯈꯣꯏ ꯃꯥ ꯍꯜꯂꯛꯑꯀꯥꯟꯗ ꯑꯩ ꯑꯁꯤ ꯄꯣꯠꯁꯦ ꯑꯝꯇ ꯑꯣꯛꯄꯤꯔꯨꯒꯦ ꯁꯤ ꯄꯥꯏꯔꯣꯅ ꯃꯥ ꯄꯣꯠ ꯂꯧꯕ ꯆꯠꯈꯤꯕꯗꯣ ꯅꯣꯡ ꯇꯥꯔꯤꯉꯩꯗꯣ ꯆꯠꯈꯤꯕꯅꯦꯕ ꯁꯥꯏꯀꯜꯗ ꯃꯊꯟꯇ ꯅꯣꯡ ꯇꯥꯕꯅꯤꯅ ꯒꯥꯔꯤꯗꯣ ꯊꯧ ꯌꯥꯗꯕꯅꯤ나 ꯑꯗꯣ ꯔꯦꯟꯀꯣꯠꯇꯨꯁꯨ ꯑꯃꯨꯛ ꯀꯩꯅꯣ ꯀꯥꯏꯗ ꯊꯝꯈ꯭ꯔꯕꯅꯣ ꯒ꯭ꯌꯥꯟ ꯇꯥꯗ꯭ꯔꯦꯕ ꯑꯗ ꯑꯩꯈꯣꯏ ꯆꯤꯆꯦꯒꯤ ꯂꯨꯍꯣꯡꯕꯒꯤ ꯄꯣꯠ ꯂꯣꯏꯁꯟꯕꯗꯀꯣ ꯑꯗꯨꯅ ꯑꯩꯈꯣꯏ ꯃꯥꯗꯣ ꯃꯊꯟꯇ ꯁꯥꯇꯤꯟ ꯇꯨꯞꯄꯒ ꯍꯥꯏꯇꯥꯔꯦ ꯁꯥꯏꯀꯜꯗ ꯆꯠꯈꯤꯕ ꯈꯣꯡꯅ ꯍꯥꯏꯇꯥꯔꯦ ꯑꯗꯨꯅ ꯑꯩꯅ ꯑꯣꯏꯅ ꯑꯣꯛꯄꯤꯔꯦ ꯊꯣꯡꯒꯥꯟꯗ ꯀꯩꯅꯣ ꯇꯧꯕꯗꯨꯗ ꯑꯗꯣ ꯑꯩꯅ ꯑꯃꯨꯛ ꯆꯠꯀꯦꯅ ꯑꯃꯨꯛ ꯇꯧꯕꯗꯨꯗ ꯑꯃꯨꯛ ꯁꯣꯝꯗ ꯃꯅꯤꯡꯗ ꯉꯥꯅꯨꯗꯣ ꯅꯥꯟꯊꯣꯛꯑꯒ ꯑꯃꯨꯛ ꯂꯩꯔꯦꯕ ꯑꯗꯨꯗꯨꯅ ꯌꯥꯗ꯭ꯔꯦ ꯆꯠꯄ ꯑꯗꯨꯅ ꯌꯦꯡꯃꯤꯟꯅꯔꯁꯤ ꯑꯝꯇ ꯂꯧꯊꯣꯛꯈꯤꯒꯦꯀꯣ ꯄꯣꯠ ꯂꯧꯔꯤꯁꯦ ꯑꯝꯇ ꯂꯧꯊꯣꯛꯑꯒ ꯊꯕꯛ ꯑꯃꯁꯨ ꯆꯠꯊꯣꯛꯎꯔꯦ ꯑꯗꯣ ꯍꯜꯂꯛꯇ ꯉꯥꯏꯔꯤꯕ ꯍꯧꯖꯤꯛꯇ ꯗꯨꯀꯥꯟꯗꯁꯨ ꯑꯗꯨꯝ ꯂꯩꯔꯝꯃꯦ ꯑꯗꯨꯒ ꯊꯕꯛ ꯑꯃ ꯆꯠꯊꯣꯛꯄ ꯑꯗꯨ ꯍꯜꯂꯛꯇ ꯉꯥꯏꯔꯤ ꯊꯕꯛꯇꯨꯗꯤ ꯍꯥꯏꯈꯤꯒꯦ ꯈꯤꯇꯪ ꯁꯦꯀ꯭ꯔꯦꯁꯤ ꯑꯃ ꯊꯝꯒꯦꯀꯣ ꯑꯗꯣ ꯑꯩ ꯆꯥꯛ ꯆꯥꯗ꯭ꯔꯤꯕ ꯉꯁꯥꯏ ꯑꯌꯨꯛꯀꯤ ꯑꯩꯈꯣꯏ ꯏꯟꯖꯥꯡꯗꯣ ꯈꯪꯗꯦ ꯑꯩ ꯏꯃꯨꯡꯗ ꯑꯃꯨꯛ ꯆꯪꯉꯛꯑꯦ ꯑꯩꯈꯣꯏ ꯏꯟꯖꯥꯡꯗꯣ ꯀꯩ ꯏꯟꯖꯥꯡ ꯊꯣꯡꯒꯦ ꯈꯪꯗꯦ ꯑꯝꯇ ꯌꯦꯡꯉꯛꯈꯤꯒꯦ ꯍꯋꯥꯏ ꯍꯥꯏꯕ꯭ꯔꯥ ꯀꯩꯅꯣꯝꯃꯗꯤ ꯍꯥꯏꯌꯦꯕꯀꯣ ꯃꯩꯁꯦ ꯃꯝꯃꯦ ꯍꯋꯥꯏ ꯑꯃꯦꯠꯄ ꯑꯃꯗꯤ ꯌꯥꯎꯔꯦ ꯑꯗꯨꯒ ꯍꯋꯥꯏ ꯀꯥꯂꯦꯟꯗ꯭ꯔꯤ ꯑꯣ ꯅꯣ ꯑꯣ ꯍꯋꯥꯏ ꯀꯥꯂꯦꯟꯗ꯭ꯔꯤ ꯁꯣꯛ ꯑꯣꯏ ꯃꯥꯜꯂꯦꯀꯣ ꯑꯗꯨꯅ ꯇꯨ ꯀꯥꯡꯁꯣꯏ ꯑꯣꯏ ꯀꯩ ꯑꯣꯏ ꯁꯤꯝꯇ ꯆꯥꯊꯣꯛꯅꯕ ꯇꯧꯈꯤꯒꯦ ꯑꯌꯨꯛꯀꯤ ꯆꯥꯛ ꯆꯥꯔꯝꯃꯅꯤꯗ ꯊꯦꯡꯉꯃꯤꯅ ꯁꯨꯝ ꯊꯦꯡꯉꯕꯣ ꯍꯥꯎꯕ꯭ꯔꯣ ꯍꯤꯟꯖꯥꯡꯗꯣ ꯍꯥꯎꯕꯅꯤ ꯆꯥꯕ ꯈꯣꯏ ꯏꯁꯤꯡ ꯍꯥꯞꯆꯜꯂꯤꯔꯣ ꯆꯥꯛ ꯆꯥꯕ ꯇꯣꯛꯄꯗꯤ ꯂꯣꯏꯗꯤ ꯂꯣꯏꯔꯦ ꯑꯗꯣ ꯅꯣꯡꯁꯤꯁꯨ ꯑꯃꯨꯛ ꯇꯥꯁꯜꯂꯛꯑꯦꯕꯀꯣ ꯈꯣꯏꯕꯥꯁꯨ ꯁꯤꯗ ꯗꯥꯏꯂꯥꯏꯁꯤꯁ ꯍꯣꯔꯦꯟ ꯇꯧꯗꯕꯒꯤ ꯏꯁꯤꯡ ꯊꯥꯖꯤꯜꯍꯧꯔꯤꯗꯅ ꯍꯤꯟꯖꯥꯡꯗꯨꯁꯨ ꯑꯩꯈꯣই ꯉꯁꯤꯒꯤ ꯑꯌꯨꯛꯀꯤ ꯍꯤꯟꯖꯥꯡꯗꯣ ꯍꯥꯏꯇꯥꯔꯦ ꯂꯟꯁꯀꯤ ꯍꯤꯟꯖꯥꯡꯗꯣ ꯑꯗꯨꯝ ꯍꯥꯎꯔꯦ ꯑꯗꯨꯝ ꯐꯅ ꯑꯗꯨꯝ ꯆꯥꯁꯟꯈ꯭ꯔꯦ ꯑꯗꯣ ꯈꯪꯗꯦ ꯉꯥꯛꯇꯪ ꯄꯣꯊꯥꯒꯦ ꯑꯩ ꯊꯕꯛ ꯑꯃ ꯆꯠꯂꯨꯕꯗꯣ ꯑꯗꯨꯒꯤ ꯑꯗꯨꯝ ꯋꯥꯔꯦꯕꯀꯣ ꯃꯤꯠꯁꯤꯁꯨ ꯀꯩꯅꯣ ꯇꯧꯔꯛꯑꯦ ꯎꯏꯊꯔꯛꯑꯦ ꯑꯗꯨꯅ ꯉꯥꯛꯇꯪ ꯄꯣꯊꯥꯈꯤꯒꯦ ꯑꯗꯨꯒ ꯍꯧꯒꯠꯂꯛꯑꯒ ꯌꯦꯡꯃꯤꯟꯅꯔꯁꯦ ꯅꯣꯡꯁꯨ ꯀꯟꯅ ꯇꯥꯔꯤ ꯇꯧꯔꯤꯁꯦꯉꯁꯤ ꯋꯦꯗꯔꯁꯤꯗꯤꯕꯀꯣ ꯐꯖꯅ ꯀꯥꯏꯗꯅꯣ ꯀꯣꯏꯕ ꯑꯃꯒ ꯐꯖꯅ ꯆꯠꯊꯔꯕ ꯑꯗꯨꯒ ꯀꯩꯅꯣꯝ ꯉꯧꯔ ꯆꯥꯔꯗꯤꯕꯀꯣ ꯐꯖꯅ ꯍꯥꯎꯔꯅꯤ ꯑꯗꯨꯅ ꯈꯪꯗꯦ ꯑꯗꯨꯒꯤ ꯇꯥꯏꯃꯤꯡꯁꯨ ꯂꯥꯛꯈꯤꯅꯤ ꯑꯗꯨꯅ ꯌꯦꯡꯃꯤꯟꯅꯔꯁꯦ ꯑꯩ ꯄꯣꯊꯥꯔ ꯁꯨꯝ ꯂꯩꯔꯨꯕꯅꯦꯕꯀꯣ ꯑꯗꯣ ꯅꯨꯡꯗꯥꯡ ꯋꯥꯏꯔꯝ ꯑꯣꯏ ꯂꯩꯔꯝꯃꯦ ꯑꯗꯣ ꯏꯁꯤꯡ ꯑꯝꯇ ꯂꯧꯈꯤꯒꯦ ꯑꯩ ꯃꯥꯛꯁꯇꯣ ꯄꯨꯊꯣꯔꯛꯈꯤꯒꯦꯕꯀꯣ ꯑꯩ ꯃꯥꯛꯁ ꯀꯥꯏ ꯊꯝꯃꯛꯄꯁꯤꯅꯦ ꯑꯗꯨꯅ ꯏꯁꯤꯡ ꯑꯝꯇ ꯂꯧꯈꯤꯒꯦ ꯏꯁꯤꯡ ꯖꯥꯔꯗꯣ ꯑꯩꯈꯣꯏꯅ ꯍꯦꯛ ꯊꯛꯄ ꯏꯁꯤꯡ ꯖꯥꯔꯗꯣ ꯑꯁꯤ ꯃꯄꯥꯟꯗ ꯑꯩ ꯄꯨꯊꯣꯛꯑꯝꯃꯦꯕꯀꯣ ꯑꯗꯨꯝꯇ ꯂꯧꯈꯤꯒꯦ ꯑꯗꯨꯒ ꯍꯜꯂꯛꯑ ꯌꯦꯡꯃꯤꯟꯅꯔꯁꯦ ꯑꯩ ꯐꯣꯟ ꯆꯥꯔꯖ ꯑꯩꯁꯦ ꯏꯁꯤꯡ ꯂꯧꯕꯗꯣ ꯍꯜꯂꯛꯑꯦꯕꯀꯣ ꯑꯩꯁꯦ ꯉꯁꯤꯗꯤ ꯏꯃꯥꯟꯅꯕꯒ ꯅꯍꯥꯟꯒꯩ ꯕꯦꯗꯃꯤꯟꯇꯟ ꯁꯥꯟꯅꯕꯗꯣ ꯑꯗꯣ ꯉꯁꯤꯗꯤ ꯁꯥꯟꯅꯔꯔꯣꯏ ꯑꯥꯗ ꯋꯥꯛꯀꯤꯡ ꯑꯣꯏꯅ ꯑꯁꯤ ꯃꯇꯦꯛ ꯑꯃ ꯁꯨꯝ ꯆꯧꯈꯤꯒꯦ ꯄꯣꯠ ꯑꯃ ꯂꯩꯕ ꯑꯣꯏꯅꯀꯣ ꯏꯃꯥꯟꯅꯕꯒ ꯑꯩꯈꯣꯏ ꯑꯅꯤ ꯈꯛꯇꯪ ꯆꯠꯇꯕ ꯑꯗꯨꯅ ꯑꯗꯨ ꯑꯝꯇ ꯆꯧꯈꯤꯒꯦ ꯐꯣꯟꯁꯦ ꯆꯥꯔꯖ ꯇꯧꯁꯜꯂꯝꯕꯅꯦꯕꯀꯣ ꯑꯩꯁꯦ
Parking sum chaubuneꯕꯀꯣ ꯃꯇꯦꯛ ꯑꯃ ꯍꯥ ꯂꯩꯔꯛꯇ꯭ꯔꯦꯗ ꯑꯗꯣ ꯑꯩꯉꯣꯟꯗ ꯑꯗꯨꯝ ꯊꯝꯖꯤꯜꯂꯒꯦ ꯄꯩꯁꯥꯗꯣ ꯍꯌꯦꯡ ꯍꯥ ꯌꯥꯡꯈꯩ ꯈꯛꯇꯅꯤ ꯀꯩꯅꯣ ꯍꯣꯏ ꯍꯌꯦꯡꯗꯣ ꯑꯌꯨꯛ ꯉꯟꯇꯥꯔ ꯀꯩꯅꯣ ꯆꯠꯂ ꯂꯩꯔꯒꯦꯕ ꯑꯩꯈꯣꯏ ꯀꯩꯗꯧꯅꯣ ꯁꯧꯒ꯭ꯔꯤ and ꯈꯥꯡꯒꯧ ꯑꯗꯨꯗꯤ ꯑꯩ ꯆꯥꯛ ꯆꯥꯊꯣꯛꯈ꯭ꯔꯒꯦ ꯑꯗꯨꯒ ꯊꯣꯛꯑꯒꯦ ꯗꯨꯀꯥꯟꯗ ꯑꯣꯏꯅ ꯂꯩꯕꯤꯔꯣꯒꯦꯕ ꯑꯩ ꯆꯥꯛ ꯆꯥꯊꯣꯛꯑꯒ ꯁꯧꯒ꯭ꯔꯤꯒ ꯀꯥꯡꯒꯧꯒꯅꯤ ꯊꯣꯡꯉꯤꯅꯦ ꯇꯨ ꯀꯥꯡꯒꯧ ꯑꯁ ꯁꯤꯁꯤꯒ ꯁꯧꯒ꯭ꯔꯤ ꯀꯗꯥꯏꯗ ꯁꯧꯒ꯭ꯔꯤ ꯊꯣꯡꯕ ꯃꯥꯡꯈ꯭ꯔꯦ ꯑꯗꯨꯅ ꯑꯩꯁꯨ ꯉꯁꯥꯏꯅ ꯆꯥꯛ ꯆꯥꯕꯕꯨꯗꯤ ꯂꯣꯏꯔꯦꯕꯀꯣ ꯑꯗꯣ ꯑꯗꯨꯝ ꯍꯥꯎꯔꯦ ꯑꯩꯈꯣꯏ ꯏꯟꯖꯥꯡꯗꯣ ꯁꯧꯒ꯭ꯔꯤꯒ ꯀꯥꯡꯒꯧꯒ ꯑꯗꯨꯝ ꯆꯥꯊꯣꯛꯑꯦꯕꯀꯣ ꯑꯗꯣ ꯑꯩꯁꯦ ꯉꯁꯤꯒꯤꯗꯤ ꯃꯇꯥꯡꯁꯤꯗ ꯚꯤꯗꯤꯑꯣꯁꯦ ꯂꯣꯏꯁꯤꯟꯖꯔꯒꯦ ꯚꯤꯗꯤꯑꯣꯁꯦ ꯃꯌꯥꯝ ꯅꯨꯡꯉꯥꯏꯕꯤ ꯇꯥꯔꯗꯤ ꯂꯥꯏꯛ ꯇꯧꯕ ꯀꯥꯎꯕꯤꯒꯅꯨ ꯑꯗꯨꯒ ꯁꯤꯌꯔ ꯇꯧꯕ ꯀꯥꯎꯕꯤꯒꯅꯨ ꯑꯗꯨꯒ ꯑꯅꯧꯕ ꯚꯤꯗꯤꯑꯣ ꯑꯣꯏꯇꯥꯔꯗꯤ ꯁꯕꯁꯀ꯭ꯔꯥꯏꯕꯁꯨ ꯁꯨꯝ ꯇꯧꯁꯟꯕꯤꯔꯝꯃꯣꯀꯣ ꯑꯗꯨꯒ ꯀꯃꯦꯟꯁꯨ ꯁꯨꯝ ꯄꯤꯁꯟꯕꯤꯔꯝꯃꯣ ꯑꯗꯨꯅ ꯉꯁꯤꯒꯤꯗꯤ ꯃꯌꯥꯝ ꯂꯣꯏꯁꯤꯟꯖꯔꯒꯦ ꯉꯁꯤꯒꯤꯗꯤ ꯃꯌꯥꯝ ꯀꯪꯂꯩꯄꯥꯛꯅ ꯌꯥꯏꯐꯔꯦ ꯃꯌꯥꯝ ꯒꯨꯗ ꯅꯥꯏꯠ ꯕꯥꯏ ꯕꯥꯏ ꯆꯤꯡ